ꯏꯁ꯭ꯋꯔꯒꯤ ꯊꯧꯖꯥꯜꯗꯒꯤ ꯍꯧꯖꯤꯛ ꯕꯪꯒ꯭ꯂꯥꯗꯦꯁꯇꯕꯨꯗꯤ ꯏꯔꯥꯡ ꯀꯩꯁꯨ ꯊꯣꯏꯗꯣꯛꯄ ꯇꯧꯗ꯭ꯔꯦ ꯑꯗꯨꯕꯨ ꯑꯩꯈꯣꯏ ꯂꯣ ꯑꯦꯟ ꯑꯣꯔꯗꯔ ꯂꯩꯇ꯭ꯔꯤꯕꯅꯤꯅ ꯄꯨꯂꯤꯁꯁꯨ ꯊꯅꯥꯗ ꯗ꯭ꯌꯨꯇꯤ ꯄꯤꯅꯗꯕꯅ ꯂꯩꯇꯕꯅ ꯍꯨꯔꯥꯟ ꯆꯤꯟꯊꯤꯕ ꯗꯀꯥꯇꯤ ꯀꯟꯕ ꯌꯥꯏ ꯑꯗꯨꯒꯤꯗꯅꯤ ꯑꯩꯈꯣꯏꯅ ꯃꯤꯄꯥꯏꯗꯨꯅ ꯑꯍꯤꯡꯗ ꯁꯪꯅꯔꯤꯁꯦ ꯂꯣꯏꯅꯅ ꯀꯅꯥꯒꯨꯝꯕ ꯐꯠꯇꯕꯅ ꯑꯩꯈꯣꯏꯒꯤ ꯍꯤꯟꯗꯨ ꯂꯥꯏꯅꯤꯡ ꯆꯠꯄ ꯃꯌꯥꯝꯁꯤꯗ ꯑꯣꯠ ꯅꯩꯒꯗ꯭ꯔꯥ ꯍꯥꯏꯕꯒꯤ ꯃꯤꯄꯥꯏꯕꯗꯒꯤꯁꯨ ꯃꯌꯥꯝ ꯁꯨꯝ ꯁꯪꯅꯕꯅꯤ ꯑꯗꯨꯅꯤ ꯍꯧꯖꯤꯛ ꯃꯤꯄꯥꯏꯅꯔꯤꯁꯦ ꯁꯔꯀꯥꯔ ꯃꯐꯝꯗꯤ ꯐꯥꯎꯕꯗꯤ ꯃꯑꯣꯡꯁꯦ ꯀꯩ ꯑꯣꯏꯗꯣꯏꯕ ꯑꯁꯨꯝ ꯈꯪꯗꯦ ꯑꯁꯤꯅꯤ ꯊꯣꯏꯗꯣꯛꯄ ꯃꯤꯇꯩꯕꯨꯗꯤ ꯀꯩꯁꯨ ꯇꯧꯗꯦ ꯃꯤꯇꯩꯕꯨꯁꯨ ꯁꯣꯛꯄ ꯎꯗꯦ ꯃꯆꯥꯁꯤꯡꯁꯤꯅ ꯍꯦꯟꯅ ꯅꯨꯡꯁꯤꯕꯅꯤ ꯕꯥꯟꯗꯔ ꯃꯆꯥꯅ ꯍꯦꯟꯅ ꯅꯨꯡꯁꯤꯕꯅꯤ ꯕꯥꯟꯗꯔꯁꯦ ꯃꯤꯇꯩꯔꯣꯟꯗ ꯀꯩ ꯀꯧꯔꯤ ꯍꯥꯏꯌꯣ ꯍꯥꯏꯌꯣ Monkey. ꯃꯪꯀꯤꯗꯤ ꯏꯪꯂꯤꯁꯇꯅꯤꯅ ꯃꯤꯇꯩꯂꯣꯟꯗ ꯀꯩ ꯍꯥꯏ ꯍꯥꯏꯌꯣ ꯃꯤꯇꯩꯔꯣꯟꯗ ꯕꯥꯟꯗꯔ ꯍꯥꯏꯗꯦ ꯀꯩ ꯀꯧꯔꯤ ꯍꯥꯏꯌꯣ ꯂꯩ ꯀꯨꯝꯃꯨꯅꯨꯕ ꯀꯨꯝꯃꯨꯅꯨ Bangla kay hai. ꯕꯪꯂꯥꯅ ꯕꯥꯅꯣꯔ No? ꯏꯪꯂꯤꯁꯇꯗꯤ ꯀꯩꯕꯥ ꯀꯩꯅꯣ ꯊꯧꯅꯥ ꯀꯩꯅꯣ ꯏꯪꯂꯤꯁꯇ Monkey. ꯃꯪꯀꯤ ꯑꯗꯩ Monkey na. ꯃꯤꯇꯩꯂꯣꯟꯅ ꯍꯥꯏꯔꯣ Bandar. ꯌꯣꯡ ꯍꯥꯏꯗꯣ ꯌꯣꯡ ꯌꯣꯡ ꯍꯥꯏꯗꯣꯏꯔꯣ ꯑꯩꯈꯣꯏꯅ ꯌꯣꯡ Banyong. ꯌꯣꯡ ꯂꯥꯛꯑꯦ ꯌꯣꯡ ꯍꯥꯏꯗꯣ Nothing dala. ꯅꯨꯡꯁꯤꯕ ꯑꯩꯁꯨ ꯌꯣꯛꯅꯤꯡꯉꯤ ꯕꯥꯟꯗꯔꯁꯦ Ikan kana puri, kan kana thongna. Lawang kana puri. Dili para ka mama chungo la aba. Lawang ka chungo da ni mo. Ke mo ta. Ke mo na la tunga la la ni. Ke mo. Du macam yang mahal pesanari. Salah. Banging. ꯐꯖꯩ Bagi dulu sekali. Mama. Dulu ngau dulu sekali. Bangki cari mana aku gini. ꯑꯁꯇꯔ ꯂꯩ ꯇꯨꯃꯤꯟꯅ ꯂꯩ ꯈꯜꯂꯦ ꯍꯧꯔꯨꯅꯤ ꯍꯧꯔꯗꯤ ꯆꯤꯛꯂꯛꯀꯅꯤ Dulu dulu sekali. ꯃꯆꯥ ꯃꯌꯥꯝ ꯄꯣꯝꯃꯦ ꯁꯣꯝꯗꯒ ꯇꯧꯔꯤꯁꯦ ꯁꯣꯝꯗꯁꯦ ꯁꯥꯟꯅꯔꯤꯁꯦ ꯁꯣꯝꯗ ꯃꯆꯥ ꯑꯅꯤꯒ ꯐꯤ ꯄꯥꯏꯅ ꯁꯥꯟꯅ ꯇꯦꯡꯀꯤꯗ ꯁꯤ ꯐꯖꯔꯤꯅꯦ ꯀꯨꯝꯒꯅꯨ ꯀꯨꯝꯒꯅꯨ ꯑꯁ ꯃꯐꯝꯁꯦ ꯂꯣꯏꯔꯦ ꯕꯥꯟꯗꯔ ꯍꯥꯏꯔꯤꯕ ꯑꯁꯤꯗ ꯆꯥꯁꯅꯤ ꯄꯤꯔ ꯃꯖꯥꯔ ꯃꯌꯥꯡꯒꯤ ꯁꯦꯟꯠ ꯑꯃꯒꯤ ꯊꯥꯏꯅ ꯃꯥꯒꯤ ꯃꯣꯡꯐꯝ ꯍꯥꯏꯕ ꯇꯥꯔꯦ ꯃꯁꯤ ꯃꯣꯏ ꯃꯌꯥꯝ ꯂꯥꯏ ꯈꯣꯏꯔꯝꯕ ꯂꯥꯛꯅꯩ ꯃꯌꯥꯝ ꯁꯤꯃꯝꯁꯦ ꯁꯨꯝꯅ ꯕꯥꯟꯗꯔ ꯃꯌꯥꯝ ꯄꯩꯅ ꯂꯩ ला फारे ला Hita. Hai. Oh. Anda. Sanjang sak ngai yang phajari ne no. Masin khole yang me masin khole. Ai chal. Sini kasar. Chikta oi moi mitio. Ha? Mitio yo. Hale hau na hale. Hau di. Hau ra ni moi mitio. Sure, moi mi marka later na moi mi chikta thang. Mi na pijari si de chikte. Pijari si. Ai na show de to. Nan mi da ga. Ha? Nan mi da ga. Pro na nan.